ꯀꯨꯝꯖꯥ 2022 ꯑꯁꯤ ꯏꯟꯗꯤꯌꯥꯒꯤ ꯄꯥꯔꯂꯤꯌꯥꯃꯦꯟꯠꯀꯤ ꯑꯣꯏꯅ ꯂꯩꯇꯥꯗꯕ ꯆꯌꯦꯠꯅꯕꯅ ꯊꯜꯂꯕ ꯆꯍꯤ ꯑꯣꯏꯈꯤ꯫ ꯂꯣ ꯁꯦꯝꯕꯒꯤ ꯊꯕꯛ ꯊꯧꯔꯝꯁꯤꯡꯗ ꯄꯨꯛꯅꯤꯡ ꯊꯧꯒꯠꯅꯤꯡꯉꯥꯏ ꯑꯃꯁꯨꯡ ꯂꯥꯡꯇꯛꯅꯅꯤꯡꯉꯥꯏ ꯑꯣꯏꯕ ꯁꯛꯇꯝ ꯑꯅꯤꯃꯛ ꯎꯕ ꯐꯪꯈꯤ꯫ ꯁꯛꯇꯝ ꯑꯅꯤꯃꯛ ꯀꯨꯞꯅ ꯅꯩꯅꯒꯗꯕ ꯋꯥꯐꯝ ꯑꯣꯏꯔꯤ, ꯃꯔꯝꯗꯤ ꯃꯁꯤꯅ ꯑꯩꯈꯣꯏꯒꯤ ꯄꯥꯔꯂꯤꯌꯥꯃꯦꯟꯠ ꯑꯃꯁꯨꯡ ꯗꯦꯃꯣꯀ꯭ꯔꯦꯁꯤꯒꯤ ꯃꯊꯧ ꯅꯤꯡꯊꯤꯅ ꯄꯥꯡꯊꯣꯛꯄ ꯉꯝꯕꯒ ꯃꯔꯤ ꯂꯩꯅꯔꯤ꯫ ꯃꯁꯤꯒ ꯃꯔꯤ ꯂꯩꯅꯅ ꯄꯥꯔꯂꯤꯌꯥꯃꯦꯟꯠ ꯑꯃꯗꯤ ꯂꯩꯉꯥꯛꯀꯤ ꯃꯥꯏꯀꯩꯗꯒꯤ ꯑꯆꯨꯝꯕ, ꯑꯐꯕ ꯃꯥꯏꯑꯣꯟꯗ ꯂꯧꯈꯠꯂꯛꯄ ꯈꯣꯡꯊꯥꯡ ꯈꯔꯁꯨ ꯅꯩꯅꯕ ꯌꯥꯏ꯫ ꯑꯩꯈꯣꯏꯒꯤ ꯀꯣꯟꯁꯇꯤꯇ꯭ꯌꯨꯁꯟꯅ ꯂꯩꯉꯥꯛ ꯑꯃꯗꯤ ꯄꯥꯔꯂꯤꯌꯥꯃꯦꯟꯠꯇ ꯂꯣ ꯁꯦꯝꯕꯒꯤ ꯃꯉꯝ ꯄꯤꯔꯤ꯫ ꯄꯥꯔꯂꯤꯌꯥꯃꯦꯟꯠꯀꯤ ꯃꯤꯐꯝ ꯐꯝꯕꯗ ꯃꯇꯝ ꯑꯃꯁꯨꯡ ꯇꯉꯥꯏꯐꯗꯕ ꯐꯤꯚꯝ ꯑꯃ ꯃꯥꯌꯣꯛꯅꯕ ꯃꯇꯝꯗ ꯂꯩꯉꯥꯛ ꯄꯥꯏꯔꯤꯕ ꯀꯥꯡꯕꯨꯗ ꯂꯣ ꯁꯦꯝꯕꯒꯤ ꯃꯉꯝ ꯄꯤꯔꯤ꯫ ꯂꯩꯉꯥꯛꯅ ꯁꯦꯝꯕ ꯑꯁꯤꯒꯨꯝꯕ ꯂꯣ ꯑꯁꯤꯕꯨ ꯑꯣꯔꯗꯤꯅꯥꯟꯁ ꯍꯥꯏꯅ ꯈꯪꯅꯔꯤ ꯑꯃꯁꯨꯡ ꯃꯁꯤ ꯄ꯭ꯔꯁꯤꯗꯦꯟꯠꯅ ꯈꯨꯠꯌꯦꯛ ꯄꯤꯕ ꯃꯇꯝꯗꯒꯤ ꯆꯠꯅꯕ ꯍꯧꯏ꯫ ꯍꯧꯈꯤꯕ ꯆꯍꯤ ꯀꯌꯥ ꯑꯁꯤꯗ ꯄꯥꯟꯈꯤꯕ ꯂꯩꯉꯥꯛꯁꯤꯡꯅ ꯀꯣꯟꯁꯇꯤꯇ꯭ꯌꯨꯁꯟꯅ ꯂꯩꯉꯥꯛꯇ ꯄꯤꯕ ꯑꯣꯔꯗꯤꯅꯥꯟꯁ ꯁꯦꯝꯅꯕꯒꯤ ꯃꯉꯝ ꯑꯁꯤ ꯁꯦꯔꯥꯟꯅꯕ ꯃꯑꯣꯡꯗ ꯁꯤꯖꯤꯟꯅꯕꯒꯤ ꯊꯧꯑꯣꯡ ꯀꯌꯥ ꯆꯠꯊꯕ ꯊꯦꯡꯅꯈꯤ꯫ ꯆꯥꯡꯆꯠꯇ ꯍꯧꯈꯤꯕ ꯆꯍꯤ 20 ꯑꯁꯤꯗ ꯃꯇꯝ ꯃꯇꯝꯒꯤ ꯄꯥꯟꯈꯤꯕ ꯂꯩꯉꯥꯛꯁꯤꯡꯅ ꯆꯍꯤ ꯑꯃꯗ ꯑꯣꯔꯗꯤꯅꯥꯟꯁ ꯅꯤꯄꯥꯟ ꯆꯠꯅꯍꯟꯈꯤ꯫ ꯊꯧꯑꯣꯡ ꯑꯁꯤꯅ ꯄꯥꯔꯂꯤꯌꯥꯃꯦꯟꯠꯇ ꯂꯣ ꯁꯦꯝꯅꯕꯒꯤ ꯁꯤꯟꯅꯕ ꯊꯧꯗꯥꯡ ꯑꯗꯨ ꯅꯥꯊꯩꯍꯟꯕ ꯑꯣꯏꯕꯅ ꯄꯥꯔꯂꯤꯌꯥꯃꯦꯟꯠꯇ ꯐꯝꯂꯤꯕ ꯃꯤꯍꯨꯠꯁꯤꯡꯅ ꯂꯩꯉꯥꯛꯁꯤꯡꯅ ꯄꯥꯔꯂꯤꯌꯥꯃꯦꯟꯠꯀꯤ ꯃꯉꯝ ꯍꯟꯊꯍꯜꯂꯤ ꯍꯥꯏꯅ ꯌꯥꯅꯤꯡꯗꯕ ꯐꯣꯡꯗꯣꯛꯅꯈꯤ꯫ ꯑꯗꯨꯕꯨ ꯀꯨꯝꯖꯥ 2022ꯗ ꯄꯥꯜꯂꯤꯕ ꯂꯩꯉꯥꯛ ꯑꯁꯤꯅ ꯑꯣꯔꯗꯤꯅꯥꯟꯁ ꯑꯃꯠꯇ ꯆꯠꯅꯍꯟꯈꯤꯗꯦ꯫ ꯃꯁꯤ ꯆꯍꯤ 50ꯒꯤ ꯃꯃꯥꯡ 1963ꯗ ꯂꯩꯉꯥꯛꯅ ꯑꯣꯔꯗꯤꯅꯥꯟꯁ ꯑꯃꯠꯇ ꯆꯠꯅꯍꯟꯈꯤꯗꯕ ꯑꯗꯨꯒꯨꯝꯅ ꯁꯤꯡꯊꯥꯅꯤꯡꯉꯥꯏ ꯑꯣꯏꯕ ꯊꯕꯛꯅꯤ꯫ ꯑꯅꯤꯁꯨꯕ ꯁꯛꯇꯝ ꯑꯃꯅ ꯂꯩꯉꯥꯛꯅ ꯄꯨꯊꯣꯛꯂꯤꯕ ꯂꯣꯁꯤꯡꯒꯤ ꯃꯔꯝꯗ ꯌꯦꯡꯁꯤꯟꯕ ꯑꯁꯤꯅꯤ꯫ ꯑꯐꯕ ꯂꯣ ꯁꯦꯝꯕꯗ ꯇꯣꯉꯥꯟ ꯇꯣꯉꯥꯟꯕ ꯃꯤꯅꯤꯁꯇ꯭ꯔꯤꯁꯤꯡꯅ ꯄꯨꯈꯠꯂꯛꯂꯤꯕ ꯕꯤꯜꯁꯤꯡ ꯄꯥꯔꯂꯤꯌꯥꯃꯦꯟꯠꯀꯤ ꯂꯩꯔꯤꯕ ꯀꯃꯤꯇꯤꯁꯤꯡꯅ ꯀꯨꯞꯅ ꯌꯦꯡꯁꯤꯟꯕ ꯑꯃꯁꯨꯡ ꯅꯩꯅꯕ ꯍꯥꯏꯕꯁꯤ ꯌꯥꯝꯅ ꯃꯔꯨ ꯑꯣꯏꯕ ꯑꯃꯅꯤ꯫ ꯑꯗꯨꯕꯨ ꯂꯩꯉꯥꯛꯅ ꯑꯁꯤꯒꯨꯝꯕ ꯊꯧꯑꯣꯡ ꯑꯁꯤꯗꯒꯤ ꯅꯥꯊꯩꯗꯨꯅ ꯆꯠꯄꯒꯨꯝ ꯎꯔꯤ꯫ ꯂꯩꯉꯥꯛ ꯑꯁꯤꯅ ꯂꯣꯛ ꯁꯚꯥ ꯑꯃꯁꯨꯡ ꯔꯥꯖ꯭ꯌ ꯁꯚꯥꯒꯤ ꯄ꯭ꯔꯤꯁꯥꯏꯗꯤꯡ ꯑꯣꯐꯤꯁꯔꯁꯤꯡꯗ ꯍꯥꯏꯖ ꯅꯣꯟꯖꯗꯨꯅ ꯑꯃꯗꯤ ꯃꯈꯣꯏꯗ ꯄꯤꯔꯤꯕ ꯑꯍꯦꯟꯕ ꯃꯉꯝ ꯑꯗꯨ ꯁꯤꯖꯤꯟꯅꯗꯨꯅ ꯄꯥꯔꯂꯤꯌꯥꯃꯦꯟꯠꯀꯤ ꯁ꯭ꯇꯦꯟꯗꯤꯡ ꯀꯃꯤꯇꯤꯁꯤꯡꯗ ꯕꯤꯜꯁꯤꯡ ꯈꯟꯅ ꯅꯩꯅꯕꯒꯤ ꯊꯧꯗꯥꯡ ꯁꯤꯟꯅꯅꯕ ꯍꯣꯠꯅꯩ꯫ ꯑꯗꯨꯅ ꯄꯥꯔꯂꯤꯌꯥꯃꯦꯟꯠꯀꯤ ꯊꯕꯛ ꯇꯧꯕꯒꯤ ꯃꯑꯣꯡ ꯑꯁꯤ ꯄꯔꯤꯡ ꯆꯨꯝꯂꯤꯕ꯭ꯔꯥ ꯍꯥꯏꯕꯒꯤ ꯆꯤꯡꯅꯕ ꯄꯣꯛꯂꯤ, ꯂꯣꯏꯅꯅ ꯂꯩꯉꯥꯛ ꯑꯃꯗꯤ ꯄꯥꯔꯂꯤꯌꯥꯃꯦꯟꯠꯅ ꯍꯤꯔꯝꯁꯤꯗ ꯍꯦꯟꯅ ꯃꯤꯠꯌꯦꯡ ꯆꯪꯕꯒꯤ ꯇꯉꯥꯏ ꯐꯗꯕ ꯂꯩꯔꯤ꯫ ꯑꯩꯈꯣꯏꯒꯤ ꯂꯣ ꯁꯦꯝꯅꯕ ꯂꯩꯔꯤꯕ ꯄꯥꯔꯂꯤꯌꯥꯃꯦꯟꯠꯀꯤ ꯃꯤꯐꯝ ꯑꯁꯤ ꯍꯦꯟꯅ ꯄꯔꯤꯡ ꯆꯨꯝꯍꯟꯅꯕ ꯄꯥꯔꯂꯤꯌꯥꯃꯦꯟꯠꯀꯤ ꯑꯀꯛꯅꯕ ꯃꯇꯝ ꯂꯦꯞꯄ ꯑꯁꯤ ꯇꯉꯥꯏ ꯐꯗꯕ ꯑꯃꯅꯤ꯫ ꯂꯣꯛ ꯁꯚꯥ ꯑꯃꯒꯤ ꯃꯄꯨꯟꯁꯤ ꯑꯁꯤ ꯆꯍꯤ 5ꯅꯤ꯫ ꯂꯩꯕꯥꯛ ꯑꯁꯤꯅ ꯅꯤꯡꯈꯥ ꯇꯝꯕ ꯃꯇꯝꯗꯒꯤ ꯍꯧꯖꯤꯛ ꯐꯥꯎꯕꯗ ꯄꯨꯟꯅ ꯂꯣꯛ ꯁꯚꯥ 16 ꯁꯨꯔꯦ꯫ ꯃꯁꯤꯒꯤ ꯃꯅꯨꯡꯗ ꯃꯥꯄꯟꯅ ꯆꯍꯤ 5 ꯃꯄꯨꯡ ꯐꯥꯈꯤ, ꯇꯔꯨꯛꯅ ꯆꯍꯤ 5 ꯃꯄꯨꯡ ꯐꯥꯕ ꯉꯝꯈꯤꯗꯦ꯫ ꯏꯃꯔꯖꯦꯟꯁꯤ ꯃꯇꯝꯗ ꯃꯇꯝ ꯑꯗꯨꯒꯤ ꯂꯩꯉꯥꯛꯅ ꯍꯥꯎꯁ ꯑꯗꯨꯒꯤ ꯃꯄꯨꯟꯁꯤ ꯆꯍꯤ 1 ꯁꯥꯡꯗꯣꯛꯈꯤ꯫ ꯃꯄꯨꯡ ꯐꯥꯈꯤꯕ ꯂꯣꯛ ꯁꯚꯥ ꯃꯥꯄꯟꯅ ꯆꯥꯡꯆꯠꯇ ꯃꯤꯐꯝ ꯅꯨꯃꯤꯠ 469ꯒꯤ ꯆꯥꯡꯗ ꯐꯝꯗꯨꯅ ꯃꯊꯧ ꯄꯥꯡꯊꯣꯛꯈꯤ꯫ ꯂꯩꯉꯥꯛꯅ ꯄꯥꯔꯂꯤꯌꯥꯃꯦꯟꯠꯀꯤ ꯃꯤꯐꯝ ꯑꯁꯤ ꯃꯁꯤꯡ ꯍꯟꯊꯅ ꯀꯧꯕꯗꯒꯤ ꯄꯥꯔꯂꯤꯌꯥꯃꯦꯟꯠꯀꯤ ꯈꯟꯅ ꯅꯩꯅꯕꯒꯤ ꯃꯇꯝ ꯑꯁꯤ ꯑꯉꯛꯄ ꯐꯪꯅ ꯇꯦꯟꯁꯤꯜꯂꯛꯂꯤ꯫ ꯆꯠꯂꯤꯕ ꯂꯣꯛ ꯁꯚꯥꯒꯤ ꯃꯤꯐꯝ ꯑꯁꯤ ꯃꯥꯡꯂꯝꯆꯠꯀ ꯆꯥꯡꯗꯝꯅꯗꯨꯅ ꯌꯦꯡꯂꯨꯕꯗ ꯌꯥꯝꯅ ꯍꯟꯊꯅ ꯐꯝꯂꯤ꯫ ꯄꯦꯟꯗꯥꯃꯤꯛꯅ ꯃꯔꯝ ꯑꯣꯏꯗꯨꯅ ꯃꯃꯥꯡꯗ ꯃꯤꯐꯝ ꯃꯁꯤꯡ ꯍꯟꯊꯕ ꯑꯣꯏꯈ꯭ꯔꯕꯁꯨ, ꯂꯣꯛ ꯁꯚꯥꯅ ꯍꯧꯖꯤꯛ ꯃꯁꯤ ꯃꯦꯟꯈꯠꯅꯕ ꯍꯣꯠꯅꯕꯒꯤ ꯇꯉꯥꯏ ꯐꯗꯕ ꯂꯩꯔꯤ꯫ ꯅꯠꯇ꯭ꯔꯒꯗꯤ ꯅꯨꯃꯤꯠ ꯑꯃꯁꯨꯡ ꯃꯤꯐꯝ ꯃꯁꯤꯡ ꯈ꯭ꯋꯥꯏꯗꯒꯤ ꯍꯟꯊꯅ ꯐꯝꯕꯒꯤ ꯔꯦꯀꯣꯔꯗ ꯑꯗꯨ ꯍꯧꯖꯤꯛꯀꯤ ꯂꯣꯛ ꯁꯚꯥ ꯑꯁꯤꯒꯤ ꯃꯤꯡꯗ ꯂꯩꯍꯧꯔꯒꯅꯤ꯫ ꯍꯧꯖꯤꯛ ꯂꯩꯔꯤꯕ ꯂꯣꯛ ꯁꯚꯥꯅ ꯀꯣꯟꯁꯇꯤꯇ꯭ꯌꯨꯁꯟꯒꯤ ꯃꯇꯨꯡ ꯏꯟꯅ ꯃꯦꯟꯁꯤꯟꯐꯝ ꯊꯣꯛꯄ ꯗꯦꯄꯨꯇꯤ ꯁ꯭ꯄꯤꯀꯔꯒꯤ ꯐꯝ ꯑꯁꯤ ꯃꯦꯟꯁꯤꯟꯗꯅ ꯊꯝꯂꯤ꯫ ꯐꯝ ꯑꯁꯤ ꯍꯥꯡꯂꯛꯄ ꯊꯣꯛꯂꯕꯗꯤ ꯑꯇꯦꯟꯕ ꯃꯇꯝꯒꯤ ꯃꯅꯨꯡꯗ ꯃꯦꯟꯁꯤꯟꯒꯗꯕꯅꯤ ꯍꯥꯏꯕ ꯀꯣꯟꯁꯇꯤꯇ꯭ꯌꯨꯁꯟꯅ ꯃꯌꯦꯛ ꯁꯦꯡꯅ ꯍꯥꯏꯔꯕꯁꯨ, ꯍꯧꯈꯤꯕ ꯆꯍꯤ 4ꯔꯣꯝ ꯑꯁꯤꯗ ꯐꯝ ꯑꯁꯤ ꯍꯥꯡꯍꯟꯗꯨꯅ ꯊꯝꯂꯛꯂꯤ꯫ ꯅꯤꯡꯇꯝꯂꯕ ꯃꯇꯨꯡꯗ ꯐꯝ ꯑꯁꯤ ꯃꯦꯟꯁꯤꯟꯗꯅ ꯊꯝꯈꯤꯕ ꯈ꯭ꯋꯥꯏꯗꯒꯤ ꯁꯥꯡꯕ ꯃꯇꯝ ꯑꯁꯤ ꯆꯍꯤ ꯑꯃꯇꯪ ꯂꯩꯈꯤꯕ 12ꯁꯨꯕ ꯂꯣꯛ ꯁꯚꯥꯒꯤ ꯅꯨꯃꯤꯠ 269 ꯑꯗꯨꯅꯤ꯫ ꯀꯨꯝꯖꯥ 2022 ꯑꯁꯤ ꯂꯣꯛ ꯁꯚꯥ ꯑꯃꯁꯨꯡ ꯔꯥꯖ꯭ꯌ ꯁꯚꯥꯒꯤ ꯊꯕꯛ ꯊꯧꯑꯣꯡꯗ ꯅꯨꯡꯅꯥꯡꯕ ꯄꯣꯛꯄ ꯃꯇꯝ ꯑꯣꯏꯈꯤ꯫ ꯃꯃꯥꯡꯒꯤ ꯅꯤꯡꯊꯝ ꯃꯤꯐꯝ ꯑꯗꯨ ꯆꯌꯣꯜ ꯑꯃ ꯇꯦꯟꯁꯤꯟꯈꯤ꯫ ꯃꯁꯤ ꯃꯥꯡꯖꯧꯅꯅ ꯂꯦꯞꯈꯤꯕ ꯃꯇꯝꯗꯒꯤ ꯅꯤꯄꯥꯜꯂꯛꯁꯨꯕ ꯃꯤꯐꯝ ꯃꯄꯨꯡ ꯐꯥꯗꯅ ꯇꯦꯟꯁꯤꯟꯕ ꯑꯣꯏꯔꯤ꯫ ꯄꯦꯟꯗꯥꯃꯤꯛꯅ ꯃꯔꯝ ꯑꯣꯏꯗꯨꯅ ꯃꯤꯐꯝ ꯈꯔꯗꯤ ꯇꯦꯟꯁꯤꯟꯕ ꯇꯥꯈꯤ꯫ ꯑꯗꯨꯝ ꯑꯣꯏꯅꯃꯛ, ꯍꯟꯗꯛꯀꯤ ꯅꯤꯡꯊꯝ ꯃꯤꯐꯝ ꯑꯗꯨꯒ ꯂꯣꯏꯅꯅ ꯑꯇꯩ ꯈꯔꯗꯤ ꯄꯣꯂꯤꯇꯤꯀꯦꯜ ꯄꯥꯔꯇꯤ ꯄꯨꯝꯅꯃꯛꯅ ꯑꯃꯠꯇ ꯑꯣꯏꯅ ꯌꯥꯅꯕꯗꯒꯤ ꯇꯦꯟꯁꯤꯟꯈꯤꯕꯅꯤ꯫ ꯍꯧꯖꯤꯛ ꯆꯠꯊꯔꯤꯕ ꯕꯖꯦꯠ ꯃꯤꯐꯝ ꯑꯁꯤꯁꯨ ꯑꯗꯥꯅꯤ, ꯍꯤꯟꯗꯦꯟꯕꯔꯒ ꯑꯃꯁꯨꯡ ꯔꯥꯍꯨꯜ ꯒꯥꯟꯙꯤꯅ ꯂꯟꯗꯟꯗ ꯄꯤꯈꯤꯕ ꯋꯥꯔꯣꯜ ꯑꯗꯨꯅ ꯃꯔꯝ ꯑꯣꯏꯔꯒ ꯃꯈꯥ ꯆꯠꯊꯕ ꯌꯥꯗꯕꯗꯒꯤ ꯕꯤꯜ ꯀꯌꯥ ꯈꯟꯅ ꯅꯩꯅꯗꯅ ꯄꯥꯁ ꯇꯧꯔꯤ꯫ ꯄꯥꯔꯂꯤꯌꯥꯃꯦꯟꯠꯅ ꯃꯄꯨꯡ ꯐꯥꯅ ꯃꯤꯐꯝ ꯐꯝꯕ ꯉꯝꯗꯕ ꯑꯁꯤ ꯂꯩꯉꯥꯛ ꯄꯥꯏꯔꯤꯕ ꯀꯥꯡꯕꯨꯅꯗꯤ ꯑꯣꯄꯣꯖꯤꯁꯟꯅ ꯊꯣꯛꯍꯟꯕꯅꯤ, ꯑꯗꯨꯒ ꯑꯣꯄꯣꯖꯤꯁꯟꯅꯗꯤ ꯃꯈꯣꯏꯅ ꯄꯨꯈꯠꯄ ꯃꯔꯨꯑꯣꯏꯕ ꯋꯥꯐꯝ ꯀꯌꯥꯗꯒꯤ ꯂꯩꯉꯥꯛꯅ ꯅꯥꯟꯊꯣꯛꯅꯕ ꯍꯣꯠꯅꯕꯅꯅꯤ ꯍꯥꯏꯅ ꯃꯔꯥꯜ ꯁꯤꯟꯅꯔꯤ꯫ MPꯁꯤꯡꯅ ꯃꯈꯣꯏꯒꯤ ꯂꯣꯛ ꯁꯚꯥꯒꯤ ꯊꯧꯗꯥꯡ ꯃꯄꯨꯡ ꯐꯥꯅ ꯃꯥꯏꯄꯨꯅꯗꯕꯒꯨꯝ ꯎꯔꯤ꯫ ꯄꯥꯔꯂꯤꯌꯥꯃꯦꯟꯇꯔꯤ ꯀꯃꯤꯇꯤꯒꯤ ꯃꯤꯐꯝꯁꯤꯡꯗ ꯁꯔꯨꯛ ꯌꯥꯕꯒꯤ ꯆꯥꯡ ꯅꯦꯝꯂꯤ꯫ ꯀꯔꯤꯒꯨꯝꯕ ꯃꯇꯥꯡꯗ ꯃꯤꯐꯝꯗ ꯁꯔꯨꯛ ꯌꯥꯒꯗꯕ ꯇꯉꯥꯏꯐꯗꯕ ꯃꯦꯝꯕꯔ ꯃꯁꯤꯡ ꯁꯨꯗꯕꯗꯒꯤ ꯄꯥꯔꯂꯤꯌꯥꯃꯦꯟꯠꯀꯤ ꯁ꯭ꯇꯥꯐꯅ ꯃꯈꯣꯏꯕꯨ ꯀꯣꯏꯊꯤ ꯊꯤꯅꯕꯒꯤ ꯄꯥꯎ ꯇꯥꯅꯔꯤ꯫ ꯂꯣ ꯁꯦꯝꯅꯕ, ꯈꯟꯅ ꯅꯩꯅꯕ ꯑꯃꯁꯨꯡ ꯌꯦꯡꯁꯤꯟꯕꯗ ꯄꯨꯛꯅꯤꯡ ꯊꯤꯡꯖꯤꯟꯕ ꯋꯥꯠꯄꯒꯤ ꯃꯃꯤ ꯆꯥꯎꯅ ꯇꯥꯔꯤ꯫ ꯂꯣ ꯈꯔ ꯈꯛꯇꯃꯛ ꯀꯨꯞꯁꯤꯟꯅ ꯅꯩꯅꯕ ꯎꯏ, ꯑꯗꯨꯒ ꯕꯤꯜ ꯈꯔꯅ ꯑꯈꯟꯅꯅ ꯍꯤꯔꯝ ꯑꯗꯨꯒꯤꯗꯃꯛ ꯁꯦꯝꯂꯤꯕ ꯄꯥꯔꯂꯤꯌꯥꯃꯦꯟꯇꯔꯤ ꯀꯃꯤꯇꯤꯗꯒꯤ ꯅꯥꯊꯩꯔꯒ ꯖꯦꯅꯔꯦꯜ ꯀꯃꯤꯇꯤꯁꯤꯡꯗ ꯌꯦꯡꯁꯤꯜꯍꯟꯕ ꯊꯦꯡꯅꯔꯤ꯫ ꯀꯨꯝꯖꯥ 2023ꯅ ꯄꯥꯔꯂꯤꯌꯥꯃꯦꯟꯠꯄꯨ ꯈ꯭ꯋꯥꯏꯗꯒꯤ ꯂꯣ ꯁꯦꯝꯕꯒꯤ ꯊꯕꯛ ꯃꯄꯥꯡꯒꯜ ꯀꯟꯈꯠꯍꯟꯅꯕ ꯑꯈꯟꯅꯕ ꯇꯥꯟꯖꯥ ꯑꯃꯗꯤ ꯄꯤꯔꯤ꯫ ꯆꯍꯤ 90 ꯍꯦꯟꯅ ꯄꯨꯟꯁꯤꯔꯕ ꯁꯪꯂꯦꯟ ꯑꯁꯤ ꯊꯥꯗꯣꯛꯇꯨꯅ ꯑꯅꯧꯕ ꯃꯐꯝ ꯑꯃꯗ ꯍꯣꯡꯖꯤꯜꯂꯒꯅꯤ꯫ ꯑꯁꯤꯒꯨꯝꯕ ꯂꯪꯗꯥꯏꯒꯤ ꯇꯥꯟꯖꯥ ꯑꯁꯤꯗ ꯂꯩꯔꯤꯕ ꯆꯠꯅ ꯀꯥꯡꯂꯣꯟꯁꯤꯡ ꯅꯧꯍꯧꯅꯅ ꯌꯦꯡꯁꯤꯟꯗꯨꯅ ꯂꯣ ꯁꯦꯝꯕꯗ ꯍꯦꯟꯅ ꯃꯃꯨꯠ ꯇꯥꯅ ꯈꯟꯅꯕ ꯑꯃꯁꯨꯡ ꯌꯦꯡꯁꯤꯟꯕꯒꯤ ꯃꯔꯨꯑꯣꯏꯕꯗꯨ ꯅꯤꯡꯁꯤꯡꯕ ꯆꯨꯝꯒꯅꯤ꯫ ꯂꯩꯉꯥꯛꯅꯁꯨ ꯃꯍꯥꯛꯀꯤ ꯃꯊꯧ ꯑꯃꯁꯨꯡ ꯂꯣ ꯁꯦꯝꯅꯕꯒꯤ ꯊꯕꯛ ꯊꯧꯔꯝꯁꯤꯡꯒꯤ ꯃꯌꯦꯛ ꯁꯦꯡꯕ ꯄꯔꯤꯡ ꯑꯃ ꯌꯥꯊꯣꯛꯄ ꯇꯉꯥꯏ ꯐꯗꯦ꯫ ꯑꯗꯨꯕꯨ ꯂꯨꯔꯤꯕꯗꯤ ꯂꯩꯉꯥꯛ ꯑꯃꯁꯨꯡ ꯑꯣꯄꯣꯖꯤꯁꯟ ꯑꯅꯤꯃꯛꯅ ꯑꯔꯦꯝꯕꯗ ꯑꯉꯝ ꯇꯥꯟꯅꯕꯗꯒꯤ ꯄꯥꯔꯂꯤꯌꯥꯃꯦꯟꯠꯀꯤ ꯃꯤꯐꯝ ꯍꯧꯖꯤꯛꯁꯨ ꯆꯠꯊꯕ ꯉꯝꯗꯅ ꯂꯩꯔꯤꯕ ꯑꯁꯤꯅꯤ꯫ ꯇꯁꯦꯡꯅꯃꯛ ꯇꯔꯨꯕ ꯂꯩꯉꯥꯛ ꯑꯃꯁꯨꯡ ꯂꯣ ꯁꯦꯝꯕꯒꯤ ꯑꯍꯣꯡꯕ ꯄꯨꯔꯛꯇꯨꯅ ꯄꯥꯔꯂꯤꯌꯥꯃꯦꯟꯠꯀꯤ ꯆꯠꯅꯕꯤ ꯑꯃꯁꯨꯡ ꯗꯦꯃꯣꯀ꯭ꯔꯦꯁꯤꯒꯤ ꯌꯨꯝꯐꯝ ꯑꯁꯤ ꯍꯦꯟꯅ ꯆꯦꯠꯁꯤꯜꯍꯟꯕ ꯉꯝꯂꯕꯗꯤ ꯃꯥꯂꯦꯝꯗ ꯏꯟꯗꯤꯌꯥ ꯑꯁꯤ ꯗꯦꯃꯣꯀ꯭ꯔꯦꯁꯤꯒꯤ ꯃꯃꯥꯅꯤ ꯍꯥꯏꯕꯗꯨ ꯃꯌꯦꯛ ꯁꯦꯡꯅ ꯇꯥꯛꯄ ꯉꯝꯒꯅꯤ꯫